ꯍꯦꯛ ꯇꯥꯕꯗ ꯌꯥꯝꯅ ꯅꯨꯡꯉꯥꯏꯇꯕ ꯊꯧꯗꯣꯛ ꯑꯃ ꯍꯧꯈꯤꯕ ꯆꯩꯆꯠ 11ꯒꯤ ꯅꯨꯡꯊꯤꯜ ꯄꯨꯡ 4ꯔꯣꯝ ꯇꯥꯕꯗ ꯋꯥꯡꯖꯤꯡ ꯕꯖꯥꯔꯗ ꯃꯩꯇꯥꯜ ꯌꯣꯟꯗꯨꯅ ꯌꯨꯝ ꯄꯨꯅꯕ ꯍꯣꯠꯅꯔꯤꯕ ꯏꯂꯥꯡꯕꯝ ꯏꯅꯥꯎꯕꯤ ꯗꯦꯕꯤ, ꯆꯍꯤ 65, ꯃꯄꯨꯔꯣꯏꯕ ꯏꯂꯥꯡꯕꯝ ꯀꯣꯃꯣꯜ ꯁꯤꯡ, ꯋꯥꯡꯖꯤꯡ ꯋꯥꯡꯈꯩꯒꯤ ꯁꯦꯡꯒꯥꯎ ꯄꯣꯠꯐꯝꯗ ꯊꯝꯂꯒ ꯃꯩꯇꯥꯟ ꯕꯣꯔꯥ ꯁꯦꯝꯃꯤꯉꯩꯗ ꯄꯣꯠꯐꯝꯒꯤ ꯃꯅꯤꯡꯂꯣꯝꯗꯒꯤ ꯁꯠꯈ꯭ꯔꯦ ꯍꯥꯏꯕ ꯁꯣꯁꯤꯌꯦꯜ ꯃꯦꯗꯤꯌꯥꯗ ꯎꯕꯗꯒꯤ ꯃꯩꯇꯥꯟ ꯌꯣꯟꯕꯤ ꯏꯅꯥꯎꯕꯤ ꯑꯋꯥꯕꯗ ꯁꯔꯨꯛ ꯌꯥꯕ ꯑꯣꯏꯅ ꯂꯥꯏꯠ ꯃꯥꯏꯟꯗꯦꯗ ꯒ꯭ꯔꯨꯞ, LMG ꯃꯅꯤꯄꯨꯔꯅ ꯈꯨꯗꯛꯀꯤ ꯇꯦꯡꯕꯥꯡ ꯑꯣꯏꯅ ꯂꯨꯄꯥ 4,000 ꯃꯇꯦꯡ ꯄꯥꯡꯈ꯭ꯔꯦ꯫ ꯉꯁꯤꯒꯤ ꯇꯦꯡꯕꯥꯡ ꯈꯣꯡꯆꯠ ꯑꯗꯨꯗ ꯒ꯭ꯔꯨꯞ ꯑꯁꯤꯒꯤ ꯊꯧꯃꯤꯁꯤꯡ ꯁꯦꯀ꯭ꯔꯦꯇꯔꯤ ꯑꯣꯖꯤꯠ ꯀꯨꯃꯥꯔ ꯁꯣꯔꯣꯈꯥꯏꯕꯝ, ꯇ꯭ꯔꯦꯖꯔꯔ ꯀꯨꯟꯖꯦꯁꯣꯔ ꯃꯪꯁꯥꯇꯥꯕꯝ, ꯑꯦꯁꯤꯁꯇꯦꯟꯠ ꯁꯦꯀ꯭ꯔꯦꯇꯔꯤ ꯁꯨꯔꯦꯟꯗ꯭ꯔ ꯅꯤꯉꯣꯝꯕ, ꯑꯦꯛꯖꯤꯀ꯭ꯌꯨꯇꯤꯚ ꯃꯦꯝꯕꯔ ꯔꯣꯁꯟ ꯃꯣꯏꯔꯥꯡꯊꯦꯝ, ꯃꯦꯝꯕꯔ P.K. ꯍꯨꯏꯔꯣꯡꯕꯝ, ꯖꯣꯏ ꯊꯣꯉꯥꯝ ꯑꯃꯗꯤ ꯕꯣꯏꯅꯥꯎ ꯃꯥꯏꯕꯝꯅꯆꯤꯡꯕ ꯁꯔꯨꯛ ꯌꯥꯈꯤ꯫ ꯇꯦꯡꯕꯥꯡ ꯈꯣꯡꯆꯠ ꯑꯗꯨꯒ ꯃꯔꯤ ꯂꯩꯅꯅ ꯁꯦꯀ꯭ꯔꯦꯇꯔꯤ ꯑꯣꯖꯤꯠ ꯁꯣꯔꯣꯈꯥꯏꯕꯝꯅ ꯐꯣꯡꯗꯣꯛꯈꯤꯕꯗ, ꯀꯩꯊꯦꯜꯗ ꯄꯣꯠꯆꯩ ꯌꯣꯟꯗꯨꯅ ꯌꯨꯝ ꯄꯨꯔꯤꯕ ꯏꯃꯥ ꯏꯕꯦꯜꯁꯤꯡꯗ ꯍꯦꯛ ꯍꯦꯛ ꯁꯦꯡꯒꯥꯎ ꯂꯥꯛꯄ, ꯍꯨꯔꯥꯟꯕꯤꯈꯤꯕ ꯑꯃꯗꯤ ꯖꯥꯂꯤ ꯅꯣꯠ ꯄꯩꯁꯥ ꯄꯤꯁꯤꯟꯗꯨꯅ ꯄꯣꯠ ꯂꯩꯈꯤꯕꯒꯤ ꯋꯥꯊꯣꯛ ꯃꯔꯛ ꯃꯔꯛꯇ ꯊꯣꯛꯂꯤ꯫ ꯑꯁꯤꯒꯨꯝꯕ ꯊꯧꯗꯣꯛ ꯑꯁꯤ ꯁꯣꯁꯤꯌꯦꯜ ꯃꯦꯗꯤꯌꯥꯗ ꯊꯥꯒꯠꯂꯛꯄꯗ ꯃꯤꯌꯥꯝ ꯄꯨꯝꯕ ꯋꯥꯈꯜ ꯅꯨꯡꯉꯥꯏꯍꯟꯗꯦ ꯑꯃꯗꯤ ꯁꯦꯡꯒꯥꯎ ꯍꯨꯔꯥꯟꯕꯤꯈ꯭ꯔꯕ ꯂꯂꯣꯟꯕꯤ ꯀꯌꯥ ꯊꯃꯣꯏ ꯁꯣꯛꯈ꯭ꯔꯕꯅꯤ꯫ ꯃꯔꯝ ꯑꯁꯤꯅ ꯀꯩꯊꯦꯜ ꯄꯨꯝꯅꯃꯛꯇ ꯄꯣꯠ ꯆꯩ ꯌꯣꯟꯕꯤꯔꯤꯕ ꯏꯃꯥ ꯏꯕꯦꯜꯁꯤꯡꯅ ꯃꯇꯝ ꯆꯨꯞꯄꯗ ꯆꯦꯛꯁꯤꯟꯕꯤꯌꯨ꯫ ꯀꯩꯊꯦꯜ ꯍꯥꯏꯕꯁꯤ ꯗ꯭ꯔꯒ ꯑꯦꯗꯤꯛ ꯀꯌꯥꯒꯤ ꯄꯣꯠ ꯆꯩ ꯍꯨꯔꯥꯟꯐꯝ ꯃꯐꯝꯒ ꯆꯞ ꯃꯥꯟꯅꯔꯦ꯫ ꯃꯔꯝ ꯑꯁꯤꯅ ꯂꯂꯣꯟꯕꯤ ꯈꯨꯗꯤꯡꯃꯛꯅ ꯁꯦꯡꯒꯥꯎ ꯏꯁꯥꯒ ꯂꯣꯏꯅꯅ ꯃꯇꯝ ꯆꯨꯞꯄꯗ ꯂꯣꯏꯅꯕꯤꯌꯨ ꯍꯥꯏꯅ LMG ꯃꯅꯤꯄꯨꯔꯒꯤ ꯃꯥꯏꯀꯩꯗꯒꯤ ꯑꯄꯤꯜ ꯇꯧꯖꯔꯤ꯫ ꯑꯗꯨꯅ ꯃꯁꯤꯒꯤ ꯂꯩꯔꯤꯕ ꯏꯃꯥ ꯏꯕꯦꯟꯁꯤꯡꯁꯦ, ꯃꯁꯤ ꯑꯩꯈꯣꯏ ꯅꯨꯡꯁꯤ ꯆꯥꯟꯅꯅ ꯇꯧꯁꯤ꯫ ꯌꯥꯝ ꯍꯦꯟꯅ ꯃꯁꯤꯗ ꯀꯔꯣꯔ ꯀꯔꯣꯔꯒꯤ ꯅꯠꯇꯦ, ꯅꯣꯡꯃꯒꯤ ꯂꯨꯄꯥ ꯃꯩꯇꯥꯟ ꯕꯣꯔꯥ ꯑꯃ ꯌꯣꯟꯕꯗ ꯂꯨꯄꯥ 20 ꯐꯥꯅ, ꯑꯃꯣꯠꯄ ꯕꯣꯔꯥꯗꯨ ꯌꯣꯟꯕꯗ 20, 30 ꯇꯣꯡꯕ ꯅꯠꯇꯦ꯫ ꯑꯗꯨ ꯌꯦꯡꯉꯣ, ꯂꯨꯄꯥ 14,000, 5 ꯁꯨꯃꯥꯏꯅ ꯇꯧꯅ ꯍꯨꯔꯥꯟꯕꯤꯈꯤꯕ ꯍꯥꯏꯕꯁꯦ ꯑꯍꯤꯡ ꯇꯨꯝꯕ ꯌꯥꯔꯝꯃꯣꯏ꯫ ꯃꯔꯝ ꯑꯗꯨꯅ ꯑꯁꯤꯒꯨꯝꯕ ꯊꯕꯛꯁꯦ, ꯃꯁꯤ ꯑꯩꯈꯣꯏ ꯀꯩꯊꯦꯜ ꯐꯝꯕꯤꯔꯤꯕ ꯃꯌꯥꯝꯅꯁꯨ ꯍꯥꯏꯔꯤꯕ ꯃꯤꯑꯣꯏ ꯃꯇꯨꯝ ꯅꯤꯁꯥ ꯆꯥꯕꯒꯤ ꯃꯥꯒꯤ ꯃꯃꯤꯠ ꯃꯅꯥ ꯃꯑꯣꯡ ꯃꯇꯧ ꯇꯣꯉꯥꯟꯕꯅꯤ꯫ ꯃꯔꯝ ꯑꯗꯨꯅ ꯑꯁꯤꯒꯨꯝꯕꯁꯦ ꯃꯌꯥꯝ ꯆꯦꯛꯁꯤꯟꯃꯤꯟꯅꯁꯤ꯫